ꯂꯝꯗꯝ ꯑꯁꯤꯗ ꯃꯈꯥ ꯇꯥꯅ ꯄꯥꯝꯗꯕ ꯊꯧꯗꯣꯛꯁꯤꯡ ꯊꯣꯛꯇꯅꯕ ꯂꯧꯈꯠꯂꯛꯄ ꯆꯦꯛꯁꯤꯟ ꯊꯧꯔꯥꯡꯁꯤꯡꯒꯤ ꯁꯔꯨꯛ ꯑꯃ ꯑꯣꯏꯅ ꯁꯦꯀ꯭ꯌꯨꯔꯤꯇꯤ ꯐꯣꯔꯁꯅ ꯏꯝꯐꯥꯜ ꯏꯁ ꯑꯃꯁꯨꯡ ꯇꯦꯡꯅꯧꯄꯜ ꯗꯤꯁꯇ꯭ꯔꯤꯛꯇꯒꯤ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯈ꯭ꯔꯦ꯫ ꯄꯨꯂꯤꯁꯇꯒꯤ ꯐꯪꯕ ꯄꯥꯎ ꯑꯃꯅ ꯍꯥꯏ, ꯁꯦꯀ꯭ꯌꯨꯔꯤꯇꯤ ꯐꯣꯔꯁꯅ ꯏꯝꯐꯥꯜ ꯏꯁ ꯗꯤꯁꯇ꯭ꯔꯤꯛꯀꯤ ꯏꯔꯤꯜꯕꯨꯡ ꯄꯨꯂꯤꯁ ꯁ꯭ꯇꯦꯁꯟꯅ ꯀꯣꯟꯕ ꯀꯩꯔꯥꯎ ꯋꯥꯡꯈꯦꯝꯒꯤ ꯇꯤꯕꯤ ꯍꯣꯁꯄꯤꯇꯥꯜ ꯃꯅꯥꯛꯇꯒꯤ ꯈꯨꯠꯁꯨ ꯈꯨꯠꯂꯥꯏ ꯀꯌꯥꯃꯔꯨꯝ ꯐꯥꯒꯠꯂꯦ꯫ ꯐꯥꯒꯠꯂꯕ ꯈꯨꯠꯂꯥꯏꯁꯤꯡ ꯑꯗꯨꯗꯤ ꯃꯦꯒꯥꯖꯤꯟ ꯌꯥꯎꯕ SLR ꯅꯣꯡꯃꯩ ꯑꯃ, 12 ꯕꯣꯔ ꯁꯤꯡꯒꯜ ꯕꯦꯔꯦꯜ ꯒꯟ ꯑꯃ, ꯇꯦꯂꯦꯁꯀꯣꯞ ꯌꯥꯎꯕ ꯁ꯭ꯅꯥꯏꯄꯔ ꯔꯥꯏꯐꯜ ꯑꯃ, 9 mm ꯄꯤꯁꯇꯜ ꯑꯅꯤ, ꯄꯤꯁꯇꯜꯁꯤꯡ ꯑꯗꯨꯒꯤ ꯃꯦꯒꯥꯖꯤꯟ ꯑꯅꯤ, ꯃꯦꯒꯥꯖꯤꯟ ꯌꯥꯎꯕ .22 ꯄꯤꯁꯇꯜ ꯑꯃ, 7.62 mmꯒꯤ ꯀꯥꯞꯄ ꯌꯥꯔꯤꯕ ꯅꯣꯡꯃꯩ ꯃꯔꯨ ꯃꯉꯥ, .22ꯒꯤ ꯀꯥꯞꯄ ꯌꯥꯔꯤꯕ ꯅꯣꯡꯃꯩ ꯃꯔꯨ ꯃꯉꯥ, 9 mmꯒꯤ ꯀꯥꯞꯄ ꯌꯥꯔꯤꯕ ꯅꯣꯡꯃꯩ ꯃꯔꯨ ꯑꯅꯤ, 12 ꯕꯣꯔ ꯀꯥꯔꯇ꯭ꯔꯤꯖ ꯃꯔꯤ, ꯔꯦꯗꯤꯑꯣ ꯋꯥꯌꯔꯂꯦꯁ ꯁꯦꯠ ꯑꯃ, ꯕꯨꯂꯦꯠ ꯄ꯭ꯔꯨꯐ ꯄ꯭ꯂꯦꯠ ꯃꯔꯤ, ꯍꯦꯜꯃꯦꯠ ꯑꯃ ꯑꯃꯗꯤ ꯃꯤꯂꯤꯇꯔꯤ ꯁꯨ ꯖꯨꯔꯥ ꯃꯉꯥꯅꯤ ꯍꯥꯏꯔꯤ꯫ ꯅꯥꯀꯜ ꯑꯃꯔꯣꯝꯗ, ꯇꯦꯡꯅꯧꯄꯜ ꯗꯤꯁꯇ꯭ꯔꯤꯛꯀꯤ ꯃꯣꯔꯦ ꯄꯨꯂꯤꯁ ꯁ꯭ꯇꯦꯁꯟꯅ ꯀꯣꯟꯕ ꯌꯣꯡꯉꯧꯕꯣꯡ ꯑꯃꯁꯨꯡ ꯇꯤ ꯕꯣꯡꯃꯣꯜ ꯈꯨꯜꯒꯤ ꯁꯦꯀ꯭ꯌꯨꯔꯤꯇꯤ ꯐꯣꯔꯁꯅ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯂꯦ꯫ ꯐꯥꯔꯕ ꯈꯨꯠꯂꯥꯏꯁꯤꯡ ꯑꯗꯨꯗꯤ 152 mmꯒꯤ ꯃꯦꯇꯜ IED ꯃꯔꯤ, 76 mmꯒꯤ ꯄ꯭ꯂꯥꯁꯇꯤꯛ IED 18, ꯃꯣꯇꯣꯔꯣꯂꯥ ꯍꯦꯟꯗꯁꯦꯠ ꯇꯔꯦꯠ, ꯃꯣꯇꯣꯔꯣꯂꯥ ꯋꯥꯌꯔꯂꯦꯁ ꯁꯦꯠ, ꯕꯦꯇ꯭ꯔꯤ ꯃꯉꯥ, 7.62 mmꯒꯤ FCC 10, bullet proof jacket ꯑꯅꯤ, ꯀꯣꯝꯕꯦꯠ ꯗ꯭ꯔꯦꯁ ꯑꯃ ꯑꯃꯗꯤ ꯈꯣꯡꯎꯞ ꯖꯨꯔꯥ ꯑꯃꯅꯤ ꯍꯥꯏꯔꯤ꯫